PRꯒꯤ ꯁꯔꯀꯥꯔꯁꯤꯅ ꯃꯨꯟꯅ ꯌꯦꯡꯕꯤꯔꯀꯥꯟꯗ ꯍꯟꯗꯛ ꯂꯥꯛꯄ ꯈꯣꯡꯆꯠꯁꯤꯗ IDPꯁꯤꯡꯁꯤ ꯀꯨꯀꯤꯁꯨ ꯄꯨꯁꯟꯕꯤꯔꯣ, ꯃꯩꯇꯩꯁꯨ ꯄꯨꯁꯟꯕꯤꯔꯣ, ꯃꯩꯇꯩ ꯈꯛꯇ ꯅꯠꯇꯦ ꯑꯩꯈꯣꯏꯅ ꯍꯥꯏꯖꯔꯤꯁꯦ꯫ ꯑꯩꯈꯣꯏꯒꯤ ꯏꯟꯇꯔꯅꯦꯁꯅꯦꯜ ꯍ꯭ꯌꯨꯃꯦꯟ ꯔꯥꯏꯠꯁ ꯗꯦꯒ ꯃꯔꯤ ꯂꯩꯅꯅ ꯑꯩꯈꯣꯏ ꯀꯦꯂꯦꯟꯗꯔ ꯑꯃ, ꯄꯣꯁꯇꯔ ꯀꯦꯝꯄꯦꯟ ꯑꯃ ꯑꯩꯈꯣꯏ ꯂꯣꯟꯆ ꯇꯧꯖꯕꯅꯤ꯫ ꯑꯗ ꯃꯁꯤꯁꯤꯗ ꯑꯩꯈꯣꯏꯒꯤ ꯃꯔꯨꯑꯣꯏꯅ ꯑꯩꯈꯣꯏꯒꯤ ꯋꯥꯔꯀꯤꯡ ꯀꯃꯤꯇꯤ ꯑꯣꯐ the, ꯀꯩꯅꯣ, ꯁꯤꯒꯤ ꯋꯥꯔꯀꯤꯡ ꯖꯔꯅꯦꯂꯤꯁ ꯌꯨꯅꯤꯌꯟꯒꯤ ꯑꯩꯈꯣꯏꯒꯤ ꯄ꯭ꯔꯁꯤꯗꯦꯟꯁꯨ ꯃꯁꯥꯅ ꯌꯥꯕꯤꯔꯛꯄꯗꯒꯤ ꯃꯥꯁꯨ ꯑꯩꯈꯣꯏ ꯁꯤꯗ ꯌꯥꯎꯕꯤꯔꯦ, ꯑꯗꯨꯒ ꯁꯦꯀ꯭ꯔꯦꯇꯔꯤ ꯅꯥꯎꯕꯁꯨ ꯌꯥꯎꯔꯝꯕꯅꯤ꯫ ꯑꯗꯨꯒ ꯑꯩꯈꯣꯏ ꯉꯁꯤ ꯑꯩꯈꯣꯏꯒꯤ ꯄꯥꯟꯗꯝ ꯍꯥꯏꯕꯨ ꯀꯩꯁꯨ ꯅꯠꯇꯦ, ꯏꯟꯇꯔꯅꯦꯁꯅꯦꯜ ꯍ꯭ꯌꯨꯃꯦꯟ ꯔꯥꯏꯠꯁ ꯗꯦꯗ ꯉꯁꯤꯒꯤ ꯊꯤꯝꯁꯤꯒ ꯃꯔꯤ ꯂꯩꯅꯅ ꯑꯩꯈꯣꯏꯅ ꯃꯅꯤꯄꯨꯔꯒꯤꯀꯣ ꯃꯐꯝ ꯈꯨꯗꯤꯡꯃꯛꯇ ꯍꯧꯖꯤꯛꯁꯦ ꯑꯩꯈꯣꯏ ꯆꯠꯊꯣꯛ ꯆꯠꯁꯤꯟꯁꯦ ꯑꯌꯥꯕ ꯑꯝꯇ ꯂꯩꯇꯦ꯫ ꯑꯗꯨꯅ ꯏꯟꯗꯤꯌꯥꯒꯤ ꯃꯅꯨꯡꯗ ꯑꯩꯈꯣꯏ ꯀꯣꯟꯁꯇꯤꯇ꯭ꯌꯨꯁꯟꯅ ꯄꯤꯔꯤꯕꯁꯤꯗ ꯑꯩꯈꯣꯏꯒꯤ ꯃꯤꯑꯣꯏꯕꯒꯤ ꯍꯛꯇꯤ ꯄꯤꯕ, ꯑꯗꯒꯤ right to movement, right to freedom ꯒꯥꯏꯗꯤ ꯂꯣꯏ ꯍꯥꯏꯕ, ꯔꯥꯏꯠ ꯇꯨ ꯁ꯭ꯄꯤꯆꯇꯤ ꯍꯥꯏꯕ, ꯑꯗꯨꯒ ꯉꯁꯤ ꯐꯥꯎꯕ ꯃꯗꯨꯒꯤ ꯐꯨꯜꯐꯤꯜꯗꯨ ꯐꯪꯗꯕ꯫ ꯑꯗꯨꯅ ꯃꯔꯝ ꯑꯣꯏꯔꯒꯅꯤ ꯉꯁꯤ ꯑꯩꯈꯣꯏ ꯏꯟꯗꯤꯌꯥ ꯒꯣꯔꯃꯦꯟꯒꯤ ꯃꯊꯛꯇ ꯑꯩꯈꯣꯏꯅ ꯑꯄꯤꯜ ꯇꯧꯖꯔꯤꯁꯤ, ꯑꯁꯤ ꯅꯦꯁꯅꯦꯜ ꯍꯥꯏꯋꯦꯁꯦ ꯐ꯭ꯔꯤ ꯑꯣꯏꯅ ꯑꯁꯤ ꯍꯥꯡꯗꯣꯛꯄꯤꯌꯨ꯫ ꯑꯗꯩ ꯑꯅꯤꯁꯨꯕꯗ IDPꯁꯤꯡꯁꯤ ꯃꯥꯒꯤ ꯃꯥꯒꯤ ꯃꯐꯝ ꯆꯥꯕ, ꯃꯥꯒꯤ ꯍꯥꯟꯅꯒꯤ ꯃꯌꯨꯝꯗꯨ ꯂꯩꯔꯒꯅ ꯃꯌꯨꯝꯗ ꯆꯪꯍꯟꯕꯤꯔꯣ, ꯂꯩꯇ꯭ꯔꯒꯅ ꯃꯌꯨꯝ ꯐꯖꯅ ꯁꯦꯝꯕꯤꯔꯣ, ꯆꯤꯡꯌꯥ ꯑꯃꯗ ꯄꯤꯔꯒ ꯃꯣꯏ ꯃꯌꯨꯝ ꯁꯥꯔꯒ ꯂꯩꯍꯟꯕꯁꯦ ꯑꯩꯈꯣꯏ ꯄꯥꯝꯃꯤ꯫ ꯑꯗꯨꯒ ꯃꯁꯤ ꯑꯩꯈꯣꯏ ꯒꯣꯚꯔꯅꯔꯗꯁꯨ ꯍꯥꯟꯅꯗꯤ ꯑꯩꯈꯣꯏ ꯍ꯭ꯌꯨꯃꯦꯟ ꯔꯥꯏꯠꯁꯇꯁꯨ ꯇꯛꯁꯤꯟꯕ ꯂꯩꯈ꯭ꯔꯕꯅꯤ꯫ ꯑꯗꯩ ꯃꯃꯥꯡꯒꯤ CMꯗꯁꯨ ꯑꯩꯈꯣꯏ ꯍꯥꯏꯖꯈꯤꯕ ꯂꯩꯔꯕꯅꯤ꯫ ꯑꯗꯣ ꯍꯧꯖꯤꯛꯇꯤ ꯑꯩꯈꯣꯏꯒꯤ ꯄꯣꯄꯨꯂꯔ ꯒꯣꯔꯃꯦꯟ ꯂꯥꯛꯇ꯭ꯔꯤꯕꯅꯤꯅ ꯑꯩꯈꯣꯏꯒꯤ ꯈ꯭ꯋꯥꯏꯗꯒꯤ ꯆꯥꯎꯕ ꯍꯥꯏꯇꯥꯔꯦ ꯑꯩꯈꯣꯏ ꯒꯣꯚꯔꯅꯔꯗ ꯑꯩꯈꯣꯏ ꯑꯄꯤꯜ ꯇꯧꯖꯔꯤ꯫ ꯑꯗꯨꯒ ꯏꯟꯗꯤꯌꯥ ꯒꯣꯔꯃꯦꯟꯒꯤ ꯄ꯭ꯔꯁꯤꯗꯦꯟꯁꯨ ꯍꯌꯦꯡꯁꯤ ꯂꯥꯛꯇꯣꯔꯦ꯫ ꯂꯥꯛꯄꯁꯤꯗꯁꯨ ꯑꯩꯈꯣꯏ ꯑꯗꯨꯝ ꯑꯄꯤꯜ ꯇꯧꯖꯒꯅꯤ꯫ ꯃꯔꯨꯑꯣꯏꯅ IDPꯁꯤꯡꯁꯤ ꯆꯪꯍꯟꯕ, ꯑꯗꯨꯒ ꯅꯦꯁꯅꯦꯜ ꯍꯥꯏꯋꯦꯗ ꯑꯊꯤꯡꯕ ꯄꯤꯔꯤꯁꯦ ꯑꯩꯈꯣꯏ ꯆꯠꯄ ꯌꯥꯗ꯭ꯔꯤꯕ ꯁꯤ ꯀꯣꯝꯊꯣꯛꯍꯟꯕ, ꯑꯗꯨꯒ ꯑꯩꯈꯣꯏꯅ ꯆꯠꯅꯤꯡꯕ ꯃꯐꯝꯗ ꯑꯩꯈꯣꯏ ꯃꯥꯎꯕꯨ ꯆꯠꯀꯦ ꯍꯥꯏꯔꯁꯨ, ꯃꯣꯔꯦꯕꯨ ꯆꯠꯀꯦ ꯍꯥꯏꯔꯁꯨ, ꯆꯨꯔꯆꯥꯟꯄꯨꯔ ꯆꯠꯀꯦ ꯍꯥꯏꯔꯁꯨ, ꯖꯤꯔꯤꯕꯨ ꯆꯠꯀꯦ ꯍꯥꯏꯔꯁꯨ, ꯑꯩꯈꯣꯏꯒꯤ ꯃꯅꯤꯄꯨꯔꯗ ꯂꯩꯔꯤꯕ ꯃꯤꯄꯨꯝ ꯈꯨꯗꯤꯡꯃꯛꯅ ꯆꯠꯄ ꯌꯥꯕꯒꯤ ꯑꯌꯥꯕ ꯄꯤꯕ꯫ ꯍꯥꯟꯅꯒꯨꯝ ꯑꯩꯈꯣꯏ ꯅꯨꯡꯁꯤ ꯆꯥꯟꯅꯅ ꯂꯩꯃꯤꯟꯅꯔꯤꯕ ꯀꯥꯡꯂꯨꯞ ꯑꯩꯈꯣꯏꯒꯤ ꯏꯟꯗꯤꯖꯤꯅꯁ ꯄꯤꯄꯜꯁꯤꯡꯁꯦ ꯁꯤꯗꯤ ꯐ꯭ꯔꯤ ꯃꯨꯚꯃꯦꯟ ꯁꯤꯗ ꯑꯊꯤꯡꯕ ꯀꯅꯥꯝꯇꯅ ꯄꯤꯕꯤꯒꯅꯣꯅ ꯑꯩꯈꯣꯏ ꯍ꯭ꯌꯨꯃꯦꯟ ꯔꯥꯏꯠꯁ ꯗꯤꯐꯦꯟꯗꯔ ꯃꯅꯤꯄꯨꯔ ꯑꯃꯗꯤ ꯍ꯭ꯌꯨꯃꯦꯟ ꯔꯥꯏꯠꯁ ꯀꯥꯎꯟꯁꯤꯜꯅ ꯑꯩꯈꯣꯏ ꯑꯄꯤꯜ ꯇꯧꯕ꯫ ꯑꯗꯒꯤ ꯑꯍꯨꯝꯁꯨꯕꯗ ꯑꯩꯈꯣꯏ ꯃꯄꯥꯟꯗ ꯂꯩꯔꯤꯕ ꯁꯥꯇ꯭ꯔ ꯃꯍꯩꯔꯣꯏꯁꯤꯡꯁꯦ ꯍꯧꯖꯤꯛꯇꯤ ꯒꯣꯔꯃꯦꯟꯅ ꯁꯤ ꯂꯝꯕꯤꯁꯤ ꯍꯥꯡꯗꯣꯛꯇ꯭ꯔꯕꯅꯤꯅ ꯑꯩꯈꯣꯏ ꯐꯤꯌꯔ ꯍꯥꯏꯇꯥꯔꯦ, ꯐ꯭ꯂꯥꯏꯠꯇ ꯐꯤꯌꯔꯁꯤ ꯌꯥꯝ ꯋꯥꯡꯕ ꯍꯥꯏꯇꯥꯔꯦ꯫ ꯑꯗꯨꯅ 14,000, 12, ꯈ꯭ꯋꯥꯏ ꯄꯤꯛꯄꯗ ꯇꯔꯦꯠ꯫ ꯏꯟꯗꯤꯒꯣꯁꯨ ꯑꯃꯨꯛ ꯍꯧꯖꯤꯛꯇꯤ ꯏꯟꯗꯤꯒꯣꯒꯤ ꯃꯣꯏꯒꯤ ꯀꯩꯅꯣ, ꯏꯟꯗꯤꯒꯣꯁꯨ ꯍꯧꯖꯤꯛꯇꯤ ꯄꯥꯏꯔꯣꯏꯗ꯭ꯔꯕ ꯀꯩꯅꯣꯝ ꯇꯧꯔꯦ꯫ ꯑꯗꯨꯃꯥꯏꯅ ꯁꯨꯃꯥꯏꯅ ꯇꯧꯗꯅ ꯁꯤꯒꯤꯁꯤ ꯒꯣꯔꯃꯦꯟꯅ ꯑꯦꯚꯤꯌꯦꯁꯟꯒ ꯇꯥꯟꯅꯔꯒ ꯁꯤꯁꯦ 50% ꯑꯣꯏꯒꯗꯧꯕ, ꯍꯥꯏꯗꯤ ꯑꯩꯈꯣꯏꯅ ꯑꯄꯤꯜ ꯇꯧꯕꯅꯤꯀꯣ, 50% ꯑꯣꯏꯕꯤꯌꯨ ꯁꯥꯇ꯭ꯔꯁꯤꯡ ꯃꯍꯩꯔꯣꯏꯁꯤꯡꯒꯤꯗꯃꯛꯇ ꯈꯜꯂꯒ, ꯑꯗꯨꯒ ꯑꯇꯩ ꯑꯅꯥꯕ ꯑꯌꯦꯛꯄ ꯑꯩꯈꯣꯏꯒꯤ ꯄꯦꯁꯦꯟꯖꯔꯒꯤꯁꯤꯡꯒꯤꯁꯨ ꯃꯌꯥꯝꯅ ꯂꯧꯕ ꯔꯦꯠꯇꯒꯤ ꯑꯩꯈꯣꯏ ꯍꯟꯊꯕꯤꯌꯨ ꯍꯥꯏꯕꯁꯤꯃ ꯑꯄꯤꯜ ꯇꯧꯖꯕ꯫ ꯑꯗꯨꯒ ꯂꯣꯏꯅꯅ ꯑꯩꯈꯣꯏꯒꯤ ꯍꯛ ꯑꯁꯦ ꯃꯠꯄꯤꯔꯕ ꯍꯛ ꯃꯌꯥꯝꯁꯦ ꯈꯣꯡꯒꯣꯏꯅꯔꯤꯕ ꯑꯩꯈꯣꯏꯒꯤ ꯃꯤ ꯑꯃ ꯑꯣꯏꯅ ꯑꯩꯈꯣꯏ ꯍꯤꯡꯕꯗ ꯑꯩꯈꯣꯏ ꯍꯧꯖꯤꯛ ꯏꯟꯗꯤꯌꯥꯟ ꯀꯣꯟꯁꯇꯤꯇ꯭ꯌꯨꯁꯟꯗ ꯑꯩꯈꯣꯏ ꯀꯣꯟꯁꯇꯤꯇ꯭ꯌꯨꯁꯟ ꯃꯄꯨꯡ ꯐꯥꯅ ꯑꯩꯈꯣꯏ ꯍꯤꯡꯕ ꯉꯝꯗꯦ꯫ ꯃꯁꯤ ꯑꯩꯈꯣꯏꯒꯤ ꯉꯁꯤ ꯍꯥꯏꯔꯤꯕ ꯅꯨꯃꯤꯠꯀꯣ, ꯏꯟꯇꯔꯅꯦꯁꯅꯦꯜ ꯍ꯭ꯌꯨꯃꯦꯟ ꯔꯥꯏꯠꯁ ꯗꯦ ꯁꯤꯒꯤ ꯅꯨꯃꯤꯠꯁꯤꯗꯒꯤꯗꯤ ꯑꯩꯈꯣꯏꯒꯤ ꯃꯤꯌꯥꯝꯁꯦ ꯂꯣꯏꯅꯃꯛ ꯒ꯭ꯌꯥꯟ ꯇꯥꯗꯅ, ꯏꯟꯗꯤꯌꯥ ꯒꯣꯔꯃꯦꯟꯁꯨ ꯒ꯭ꯌꯥꯟ ꯇꯥꯕꯤꯔꯣ, ꯑꯗꯒꯤ ꯑꯩꯈꯣꯏ ꯁꯤꯗ ꯈꯠꯅ ꯆꯩꯅꯔꯤꯕ ꯑꯩꯈꯣꯏ ꯀꯥꯡꯂꯨꯞ ꯃꯁꯦꯟꯁꯤꯁꯨ ꯂꯣꯏꯅꯃꯛ ꯒ꯭ꯌꯥꯟ ꯇꯥꯔꯒ ꯑꯩꯈꯣꯏ ꯍꯥꯟꯅꯒꯤꯀꯣ ꯅꯨꯡꯁꯤ ꯆꯥꯟꯅꯅ ꯑꯃꯨꯛ ꯄꯨꯔꯛꯄꯁꯤ ꯑꯩꯈꯣꯏꯅ ꯄꯥꯝꯖꯩ꯫ ꯑꯗꯨꯅꯅꯦ ꯑꯩꯈꯣꯏꯅ ꯁꯤꯗꯩꯁꯤꯗ "We want peace" ꯍꯥꯏꯁꯦ, "Safe territorial integrity of Manipur" ꯍꯥꯏꯅ ꯑꯩꯈꯣꯏ ꯁꯤꯗꯩꯁꯤꯗ ꯁꯤꯒꯤ ꯁ꯭ꯂꯣꯒꯥꯟꯅꯤ꯫ ꯑꯗꯨꯒ ꯑꯩꯈꯣꯏꯒꯤ ꯃꯣꯇꯣꯅ "Self Realization of Indigenous People" ꯍꯥꯏꯕꯅꯤꯀꯣ꯫ ꯑꯗꯨꯅ ꯑꯩꯈꯣꯏ Human Rights Defender Manipur, Human Rights Council Manipur, India, ꯁꯨꯃꯥꯏꯅ ꯇꯧꯗꯅ ꯑꯩꯈꯣꯏ ꯆꯦꯁꯨ ꯑꯩꯈꯣꯏ ꯏꯒꯅꯤ, ꯃꯊꯪ ꯃꯊꯪ ꯑꯩꯈꯣꯏ ꯆꯦ ꯃꯄꯥꯟꯗ ꯊꯥꯒꯅꯤ, ꯅꯦꯁꯅꯦꯜ ꯍ꯭ꯌꯨꯃꯦꯟ ꯔꯥꯏꯠꯁꯇꯁꯨ ꯊꯥꯒꯅꯤ, ꯍꯥꯟꯅ ꯃꯃꯥꯡ ꯆꯍꯤꯗꯁꯨ ꯊꯥꯏ, ꯑꯗꯒꯤ ꯑꯩꯈꯣꯏ UN ꯀꯥꯎꯟꯁꯤꯜꯗꯁꯨ ꯊꯥꯏ꯫ ꯁꯨꯃꯥꯏꯅ ꯇꯧꯗꯅ ꯍꯟꯗꯛꯁꯨ ꯑꯩꯈꯣꯏꯒꯤ ꯄ꯭ꯂꯥꯟ ꯃꯌꯥꯝ ꯑꯃ ꯇꯧꯖꯔꯤ꯫ ꯑꯗꯨꯒ ꯀꯦꯝꯄꯦꯟ, ꯉꯁꯤꯗꯒꯤ ꯑꯩꯈꯣꯏ ꯀꯦꯝꯄꯦꯟ ꯍꯧꯗꯣꯛꯄꯅꯤ꯫ ꯍꯥꯟꯅꯗꯤ ꯃꯃꯥꯡ ꯆꯍꯤꯗꯗꯤ ꯑꯩꯈꯣꯏ ꯁ꯭ꯀꯨꯜ ꯀꯣꯂꯦꯖꯗ ꯍ꯭ꯌꯨꯃꯦꯟ ꯔꯥꯏꯠꯁ ꯑꯁꯤ ꯀꯩꯅꯣ, ꯁꯤꯒꯤ ꯄ꯭ꯔꯣꯒ꯭ꯔꯥꯝꯁꯤ ꯑꯩꯈꯣꯏ ꯑꯦꯝꯅꯦꯁꯇꯤꯒ ꯑꯩꯈꯣꯏ ꯄꯨꯜꯂꯒ ꯌꯥꯝ ꯄꯥꯡꯊꯣꯛꯈ꯭ꯔꯦ꯫ ꯑꯗꯣ ꯍꯟꯗꯛꯁꯨ ꯁꯨꯝ ꯑꯩꯈꯣꯏꯒꯤ ꯔꯥꯏꯠ ꯃꯌꯥꯝꯁꯤ ꯁꯨꯝ ꯃꯠꯄꯤꯔꯒꯗꯤ ꯑꯩꯈꯣꯏ ꯁꯤꯒꯤꯁꯦ ꯑꯀꯟꯕ ꯑꯩꯈꯣꯏ ꯇꯥꯟꯅꯔꯒ ꯃꯄꯥꯟꯒꯤ ꯑꯣꯔꯒꯅꯥꯏꯖꯦꯁꯟ ꯃꯌꯥꯝꯁꯦ ꯑꯩꯈꯣꯏ ꯇꯥꯟꯅꯔꯒ ꯑꯩꯈꯣꯏ ꯀꯩ ꯇꯧꯁꯤꯒꯦ ꯍꯥꯏꯕꯒꯤ ꯑꯩꯈꯣꯏ ꯑꯗꯨꯒꯤ ꯄ꯭ꯂꯥꯟꯁꯨ ꯑꯩꯈꯣꯏ ꯍꯧꯖꯤꯛ ꯈꯟꯅꯗꯅ ꯑꯩꯈꯣꯏ ꯇꯧꯅꯅꯕꯒꯤ ꯑꯩꯈꯣꯏ ꯑꯗꯨꯒꯨꯝꯕꯒꯤ ꯀꯩꯅꯣꯁꯨ ꯂꯩꯖꯩ꯫ ꯑꯩꯈꯣꯏꯅ ꯉꯁꯤ ꯄ꯭ꯔꯦꯁ ꯀꯟꯐꯔꯦꯟꯁ ꯑꯃ ꯇꯧꯖꯔꯤꯁꯤ ꯑꯇꯩ ꯀꯩꯁꯨ ꯊꯣꯏꯗꯣꯛꯄꯗꯤ ꯅꯠꯆꯗꯦ꯫ ꯑꯩꯈꯣꯏꯅ ꯃꯦꯒꯤ ꯇꯥꯡ 3ꯗꯒꯤ ꯂꯥꯟꯁꯤ ꯆꯨꯔꯆꯥꯟꯄꯨꯔꯗꯒꯤ ꯍꯧꯔꯛꯄ, ꯑꯩ ꯏꯁꯥꯃꯛꯁꯨ ꯆꯨꯔꯆꯥꯟꯄꯨꯔꯗꯒꯤꯅꯤ꯫ ꯑꯗꯨ ꯍꯧꯔꯛꯄꯁꯤꯗ ꯑꯩꯈꯣꯏꯁꯤ ꯂꯣꯏꯅ ꯆꯦꯜꯂꯛꯇꯅ ꯇꯝꯄꯥꯛꯇ IDP ꯑꯃ ꯑꯣꯏꯅ ꯂꯩꯔꯦ꯫ ꯑꯗ ꯑꯩꯈꯣꯏ ꯉꯁꯤ ꯐꯥꯎ ꯃꯅꯨꯡꯁꯤꯗ ꯑꯩꯈꯣꯏ ꯄꯤꯄꯜ ꯀꯦꯝꯄꯦꯟ ꯆꯠꯊꯔꯛꯏ꯫ ꯑꯩꯈꯣꯏ ꯑꯄꯨꯟꯕꯒꯤ ꯑꯣꯏꯕ ꯃꯅꯤꯄꯨꯔꯒꯤ CSO ꯃꯌꯥꯝꯁꯤ ꯑꯃꯒ ꯑꯃꯒ ꯅꯨꯡꯁꯤꯅꯅ ꯇꯤꯟꯅꯔꯒ ꯑꯩꯈꯣꯏ ꯑꯦꯅꯤ ꯊꯣꯛꯏꯕ ꯄ꯭ꯔꯣꯕ꯭ꯂꯦꯝ ꯑꯃꯗꯤ ꯑꯩꯈꯣꯏ ꯋꯥꯊꯣꯛ ꯂꯥꯟꯊꯣꯛꯁꯤ ꯂꯣꯏꯁꯤꯟꯃꯤꯟꯅꯅꯕꯒꯤꯗꯃꯛꯇ ꯑꯩꯈꯣꯏ ꯄꯨꯝꯅꯃꯛ ꯈꯨꯠꯁꯝꯅꯔꯒ ꯊꯕꯛ ꯇꯧꯃꯤꯟꯅꯁꯤ ꯍꯥꯏꯅ ꯑꯩꯈꯣꯏ ꯂꯥꯎꯖꯔꯤꯕ ꯑꯗꯨꯒꯨꯝꯕ ꯂꯨꯞ ꯑꯃꯅꯤ꯫ ꯂꯣꯏꯅꯅ ꯑꯩꯈꯣꯏ ꯉꯔꯥꯡꯁꯤ ꯇꯥꯡ 9ꯗ ꯑꯩꯈꯣꯏ ꯄ꯭ꯔꯁꯤꯗꯦꯟ, ꯑꯣꯅꯔꯦꯕꯜ ꯄ꯭ꯔꯁꯤꯗꯦꯟꯅ ꯃꯅꯤꯄꯨꯔꯗ ꯇꯥꯡ 11ꯗ ꯂꯥꯛꯀꯅꯤ ꯍꯥꯏꯕꯁꯤ ꯑꯩꯈꯣꯏ ꯃꯁꯤ ꯑꯩꯈꯣꯏ welcome ꯇꯧꯏ꯫ ꯃꯔꯝꯗꯤ ꯑꯩꯈꯣꯏꯒꯤ ꯄ꯭ꯔꯣꯕ꯭ꯂꯦꯝꯁꯤ ꯄ꯭ꯔꯁꯤꯗꯦꯟꯗ ꯈꯪꯕꯤꯌꯨ ꯍꯥꯏꯅ ꯑꯩꯈꯣꯏ ꯉꯔꯥꯡꯁꯤ ꯃꯦꯃꯣꯔꯦꯟꯗꯝ ꯑꯃꯁꯨ ꯑꯩꯈꯣꯏ ꯄꯤꯖꯈ꯭ꯔꯕꯅꯤ꯫ ꯃꯦꯃꯣꯔꯦꯟꯗꯝꯁꯤꯗ ꯍꯥꯏꯔꯤꯁꯤ ꯑꯇꯩ ꯊꯣꯏꯗꯣꯛꯄ ꯅꯠꯇꯦ꯫ ꯑꯩꯈꯣꯏ ꯃꯩꯇꯩ ꯈꯛꯇꯪ IDP ꯅꯠꯇꯕ, ꯀꯨꯀꯤꯁꯨ IDP ꯌꯥꯎꯔꯤꯕ, IDPꯁꯤꯡꯁꯤ ꯄꯨꯁꯟꯕꯤꯔꯣ, ꯃꯩꯇꯩꯁꯨ ꯀꯨꯀꯤꯁꯨ ꯄꯨꯟꯅ ꯃꯥꯏ ꯃꯥꯒꯤ ꯃꯐꯝ ꯃꯐꯝꯗ ꯄꯨꯁꯟꯕꯤꯔꯣ ꯍꯥꯏꯕꯅꯤ ꯃꯦꯃꯣꯔꯦꯟꯗꯝꯁꯤꯡ ꯌꯥꯎꯔꯤꯁꯦ, ꯅꯝꯕꯔ 1ꯗ꯫ ꯅꯝꯕꯔ 2ꯗ, ꯑꯩꯈꯣꯏ IDPꯁꯤꯡꯁꯤ ꯆꯤꯡꯗ ꯂꯩꯕ IDP Meitei ꯍꯥꯏꯕ ꯇꯥꯔꯦ, ꯑꯩꯈꯣꯏꯁꯤ ꯆꯪꯈ꯭ꯔꯒ ꯌꯨꯝꯁꯨ ꯂꯩꯇ꯭ꯔꯕ, ꯂꯣꯏꯅ ꯕ꯭ꯂꯦꯡꯗ ꯂꯩꯔꯕ, ꯄꯨꯝꯅꯃꯛꯁꯤ ꯖꯤꯔꯣꯗ ꯂꯩꯔꯕꯅꯤꯅ ꯑꯩꯈꯣꯏ ꯆꯪꯉꯨꯔꯒ ꯁꯔꯀꯥꯔꯅ ꯌꯨꯝ ꯐꯖꯅ ꯁꯥꯕꯤꯔꯣ, ꯃꯇꯤꯛ ꯆꯥꯅ ꯃꯃꯥꯡꯒꯤ ꯂꯩꯉꯥꯛ ꯑꯦꯟ ꯕꯤꯔꯦꯟꯅ ꯂꯥꯎꯊꯣꯛꯑꯝꯕ ꯄꯀꯥꯗ ꯂꯥꯈ 10, ꯁꯤꯃꯤꯗ ꯂꯥꯈ 7, ꯀꯆꯥꯗ ꯂꯥꯈ 5 ꯍꯥꯏꯅ ꯂꯥꯎꯊꯣꯛꯑꯝꯃꯤ꯫ ꯑꯗꯨ ꯉꯔꯥꯡ ꯅꯍꯥꯟꯗ ꯑꯃꯨꯛ ꯁꯣꯁꯤꯌꯦꯜ ꯃꯦꯗꯤꯌꯥꯗ ꯍꯥꯏꯔꯤ, ꯀꯔꯤ ꯍꯥꯏꯒꯦ ꯍꯥꯏꯔꯒ, ꯂꯥꯈ 3ꯗ ꯇꯦꯝꯃꯦ, ꯂꯥꯈ 2ꯗ ꯇꯦꯝꯃꯦ꯫ ꯃꯗꯨ ꯇꯧꯕꯤꯒꯅꯨ꯫ ꯚꯥꯔꯠ ꯁꯔꯀꯥꯔꯅ PR ꯂꯩꯉꯥꯛꯅꯤ꯫ ꯑꯩꯈꯣꯏꯅ ꯃꯦꯃꯣꯔꯦꯟꯗꯝꯗꯨꯗ ꯍꯥꯏꯖꯔꯤꯕ, ꯑꯩꯈꯣꯏꯒꯤ ꯑꯣꯅꯔꯦꯕꯜ ꯑꯩꯈꯣꯏꯒꯤ ꯄ꯭ꯔꯁꯤꯗꯦꯟꯅ PRꯒꯤ ꯁꯔꯀꯥꯔꯁꯤꯅ ꯃꯨꯟꯅ ꯌꯦꯡꯕꯤꯔꯀꯥꯟꯗ ꯍꯟꯗꯛ ꯂꯥꯛꯄ ꯈꯣꯡꯆꯠꯁꯤꯗ IDPꯁꯤꯡꯁꯤ ꯀꯨꯀꯤꯁꯨ ꯄꯨꯁꯟꯕꯤꯔꯣ, ꯃꯩꯇꯩꯁꯨ ꯄꯨꯁꯟꯕꯤꯔꯣ, ꯃꯩꯇꯩ ꯈꯛꯇ ꯅꯠꯇꯦ ꯑꯩꯈꯣꯏꯅ ꯍꯥꯏꯖꯔꯤꯁꯦ, ꯄꯨꯝꯅꯃꯛꯁꯤ ꯂꯣꯏꯅ ꯏꯪꯅꯅꯕ, ꯇꯞꯅꯅꯕ, ꯄꯤꯁ ꯂꯥꯛꯅꯅꯕ ꯍꯣꯠꯅꯕꯤꯌꯨ ꯍꯥꯏꯕꯁꯤꯅꯤ꯫ ꯂꯣꯏꯅꯅ ꯆꯤꯡꯗ ꯂꯩꯔꯤꯕ ꯃꯩꯇꯩꯁꯤꯡꯁꯤ ꯑꯩꯈꯣꯏ ꯑꯥ ꯆꯠꯂꯒ ꯀꯔꯤ ꯆꯥꯔꯨꯅꯤ? ꯂꯧꯁꯨ ꯂꯩꯕ ꯅꯠꯇꯦ, ꯍꯤꯡꯒꯣꯜꯁꯨ ꯂꯩꯕ ꯅꯠꯇꯦ, ꯑꯝꯇ ꯂꯩꯕ ꯅꯠꯇꯦ ꯑꯩꯈꯣꯏ꯫ ꯑꯗꯨꯅ ꯒꯣꯔꯃꯦꯟꯒꯤ ꯃꯥꯒꯤ ꯃꯥꯒꯤ ꯆꯥꯟꯅ ꯆꯥꯟꯅꯕ ꯃꯥꯒꯤ ꯀ꯭ꯋꯥꯂꯤꯐꯤꯀꯦꯁꯟ ꯌꯦꯡꯉꯒ ꯊꯕꯛ ꯑꯃ ꯍꯥꯞꯄꯤꯌꯨ ꯍꯥꯏꯅ ꯑꯩꯈꯣꯏ ꯃꯅꯤꯄꯨꯔ ꯏꯃꯥꯗꯤ ꯍꯥꯟꯅꯁꯨ ꯑꯩꯈꯣꯏ ꯂꯥꯎꯖꯗꯨꯅ ꯂꯥꯛꯆꯔꯤꯕꯅꯤ꯫ ꯑꯗꯨꯅ ꯍꯧꯖꯤꯛ IDP ꯃꯌꯥꯝ ꯑꯃ ꯏꯔꯥꯡ ꯍꯧꯔꯤ, ꯃꯌꯥꯝ ꯑꯃ ꯀꯞ ꯂꯥꯎꯔꯤ꯫ ꯃꯁꯤ ꯄ꯭ꯔꯁꯤꯗꯦꯟꯅ ꯃꯁꯤ ꯃꯤꯠꯌꯦꯡ ꯃꯨꯟꯅ ꯆꯪꯕꯤꯔꯒ ꯑꯩꯈꯣꯏꯒꯤ ꯇꯧꯐꯝ ꯊꯣꯛꯄ ꯀꯔꯤ ꯂꯩꯒꯦ ꯍꯥꯏꯕꯁꯤ ꯀꯨꯀꯤꯁꯨ ꯃꯩꯇꯩꯁꯨ ꯄꯨꯟꯅ ꯐꯝꯃꯤꯟꯅꯔꯒ ꯑꯣꯏꯔꯁꯨ, ꯄꯨꯟꯅ ꯑꯩꯈꯣꯏꯁꯤ ꯃꯐꯝ ꯑꯃꯗ ꯐꯝꯕ ꯍꯥꯏꯇꯥꯔꯦ, ꯑꯩꯈꯣꯏ ꯌꯥꯅꯅꯕ ꯄꯤꯁ ꯑꯃ ꯁꯤꯜꯂꯒ ꯑꯩꯈꯣꯏꯁꯤ IDPꯁꯤꯡꯁꯤ ꯆꯨꯔꯆꯥꯟꯄꯨꯔꯒꯤ, ꯃꯣꯔꯦꯒꯤ, ꯆꯥꯟꯗꯦꯜꯒꯤ ꯍꯥꯏꯔꯤꯕ ꯄꯨꯝꯅꯃꯛꯁꯤꯡꯁꯦ ꯂꯣꯏ ꯄꯨꯁꯤꯟꯕ꯫ ꯍꯥꯟꯅ ꯈꯔ ꯆꯪꯈꯤꯕ ꯌꯥꯎꯔꯦ, ꯃꯁꯤ ꯌꯥꯝ ꯐꯩ꯫ ꯑꯗꯨꯕꯨ ꯍꯥꯏꯔꯤꯕ ꯆꯨꯔꯆꯥꯟꯄꯨꯔꯒꯨꯝꯕ, ꯃꯣꯔꯦꯒꯨꯝꯕꯁꯤꯁꯦ ꯍꯦꯛꯇ ꯆꯪꯕꯗꯤ ꯌꯥꯗꯕꯅꯤꯅ, ꯄ꯭ꯔꯁꯤꯗꯦꯟꯠꯅ ꯃꯁꯤꯁꯦ ꯂꯥꯛꯏꯉꯩꯁꯤꯗ ꯃꯤꯠꯌꯦꯡ ꯆꯪꯕꯤꯌꯨ ꯍꯥꯏꯕꯁꯤꯅꯤ꯫ ꯂꯣꯏꯅꯅ ꯑꯩꯈꯣꯏ IDPꯁꯤꯡꯁꯤ ꯑꯥꯗ ꯆꯤꯡꯗ ꯂꯩꯕ ꯃꯩꯇꯩ ꯍꯥꯏꯕ ꯇꯥꯔꯦ, ꯑꯩꯈꯣꯏ ꯆꯤꯡꯗ ꯃꯩꯇꯩꯁꯤꯡꯅ ꯂꯝ ꯂꯩꯕ ꯌꯥꯗꯦꯕ꯫ ꯂꯝ ꯂꯩꯕ ꯌꯥꯗꯕꯁꯦ ꯂꯝ ꯂꯩꯕ ꯄꯤꯕꯤꯌꯣꯕ꯫ ꯑꯩꯈꯣꯏ ꯀꯔꯤ ꯇꯧꯔꯒ ꯑꯩꯈꯣꯏ ꯍꯤꯡꯗꯣꯏ? ꯑꯩꯈꯣꯏ ꯃꯅꯤꯄꯨꯔꯤꯅꯤ, ꯑꯩꯈꯣꯏ ꯃꯅꯤꯄꯨꯔꯅꯤ꯫ ꯃꯅꯤꯄꯨꯔꯁꯤꯗ ꯃꯩꯇꯩꯅ ꯆꯤꯡꯗ ꯂꯝ ꯂꯩꯕ ꯌꯥꯗꯦ ꯍꯥꯏꯕ ꯁꯤꯃꯗꯤ ꯑꯩꯈꯣꯏ ꯌꯥꯖꯅꯤꯡꯗꯦ꯫ ꯃꯁꯤꯃꯗꯤ PR ꯂꯩꯉꯥꯛꯁꯤꯅ ꯁꯦꯡꯗꯣꯛꯄꯤꯔꯝꯃꯨ꯫ ꯄ꯭ꯔꯁꯤꯗꯦꯟꯠꯅ ꯃꯁꯤꯁꯨ ꯐꯖꯅ ꯃꯤꯠꯌꯦꯡ ꯆꯪꯕꯤꯌꯨ꯫ ꯅꯠꯇ꯭ꯔꯒꯗꯤ ꯚꯣꯠ ꯊꯥꯗꯕꯗꯤ ꯌꯥꯕ, ꯚꯣꯠ ꯂꯦꯞꯄꯗꯤ ꯌꯥꯕ, ꯑꯁꯤꯁꯨ ꯌꯥꯗꯕꯁꯤꯃꯁꯨ ꯇꯧꯕꯤꯒꯅꯣꯕ꯫ ꯚꯣꯠꯁꯨ ꯂꯦꯞꯄ ꯌꯥꯍꯟꯕꯤꯌꯨ꯫ ꯑꯩꯈꯣꯏ ꯏꯟꯗꯤꯌꯟ ꯀꯣꯟꯁꯇꯤꯇ꯭ꯌꯨꯁꯟꯅ, ꯑꯩꯈꯣꯏ ꯏꯟꯗꯤꯌꯟ ꯗꯦꯃꯣꯀ꯭ꯔꯦꯁꯤꯅ ꯍꯥꯏꯅ ꯂꯥꯎꯊꯣꯛꯏꯕꯅꯤ꯫ ꯂꯥꯎꯊꯣꯛꯑꯒ ꯀꯔꯤꯒꯤꯗꯃꯛꯇ ꯉꯁꯤꯐꯥꯎ ꯃꯅꯨꯡꯁꯤꯗ ꯑꯩꯈꯣꯏ ꯚꯣꯠ ꯂꯦꯞꯄꯗꯤ ꯌꯥꯔꯒ, ꯚꯣꯠ ꯊꯥꯗꯕꯗꯤ ꯌꯥꯔꯒ ꯚꯣꯠ ꯂꯦꯞꯄ ꯌꯥꯗ꯭ꯔꯤꯕꯅꯣꯕ? ꯍꯥꯏꯔꯤꯕꯁꯤꯡꯁꯤ ꯄꯨꯝꯅꯃꯛꯁꯦ ꯄ꯭ꯔꯁꯤꯗꯦꯟꯠꯅ ꯇꯧꯕꯤꯌꯨ꯫ ꯑꯗꯨꯒ ꯑꯦꯕ꯭ꯔꯤꯊꯤꯡ ꯂꯣꯏꯅ ꯏꯟꯗꯤꯌꯥ ꯒꯣꯔꯃꯦꯟꯅ ꯑꯩꯈꯣꯏꯒꯤ ꯍꯧꯖꯤꯛ ꯍꯧꯖꯤꯛ ꯂꯩꯔꯤꯕ IDPꯁꯤꯡꯁꯤꯅ ꯋꯥꯔꯤꯕꯁꯤꯡꯁꯦ ꯐꯖꯅ ꯌꯦꯡꯕꯤꯔꯀꯥꯟꯗ ꯄꯨꯁꯟꯕꯤꯌꯨ꯫ ꯑꯊꯨꯕ ꯃꯇꯝꯗ ꯗꯤꯁꯦꯝꯕꯔ ꯊꯥꯗ ꯄꯨꯁꯟꯒꯅꯤ ꯍꯥꯏꯅ ꯂꯥꯎꯊꯣꯛꯈ꯭ꯔꯕꯅꯤ꯫ ꯃꯁꯤꯁꯦ ꯊꯕꯛ ꯑꯣꯏꯅ ꯑꯣꯟꯊꯣꯛꯄꯤꯌꯨ꯫